ꯁꯟꯙ꯭ꯌꯥ ꯆꯪꯕꯒꯤ ꯃꯇꯝꯅꯤ. ꯂꯩꯁꯅ ꯂꯥꯏꯗꯨ ꯀꯠꯂꯝꯃꯤ. ꯁꯟꯖꯣꯏꯁꯨ ꯊꯕꯛ ꯍꯜꯂꯛꯇꯨꯅ ꯒꯥꯔꯤ ꯑꯗꯨ ꯊꯧꯖꯤꯜꯂꯛꯏ. ꯁꯟꯖꯣꯏ SPꯅꯤ, ꯑꯗꯨꯅ ꯑꯌꯥꯝꯕ ꯃꯇꯝꯗ ꯌꯨꯝꯗ ꯂꯩꯒꯟꯗꯦ. ꯁꯟꯖꯣꯏ ꯂꯩꯁꯅ ꯎꯕꯗ ꯅꯣꯛꯐꯦꯠ ꯇꯧꯗꯨꯅ, "ꯍꯩꯃꯥ, ꯏꯆꯥꯇꯣꯝꯕꯤ, ꯅꯪꯗꯤ ꯂꯥꯛꯄꯒ ꯅꯅꯦꯅ ꯊꯕꯛ ꯇꯧꯍꯜꯂꯕ꯭ꯔꯥ?" ꯂꯩꯁꯅ ꯅꯣꯛꯐꯦꯠ ꯇꯧꯗꯨꯅ, "ꯇꯧꯍꯟꯗꯤꯌꯦ ꯃꯥꯃꯣ. ꯅꯪ ꯃꯥꯃꯣꯗꯤ ꯄꯨꯂꯤꯁ ꯑꯣꯏꯁꯜꯂꯨꯗꯅ ꯌꯨꯝꯗ ꯄꯣꯊꯥꯕꯒ ꯁꯪꯗ꯭ꯔꯦ. ꯑꯗꯣ ꯅꯪꯕꯨ ꯑꯩꯈꯣꯏꯗ ꯂꯩꯕꯁꯤ ꯅꯨꯡꯉꯥꯏꯇꯕ꯭ꯔꯣ?" "ꯅꯨꯡꯉꯥꯏꯌꯦ ꯃꯥꯃꯣ." "ꯏꯆꯥꯅꯕꯨ ꯅꯨꯡꯉꯥꯏꯔꯗꯤ ꯃꯥꯃꯣꯒꯤꯗꯤ ꯌꯥꯔꯦꯗ. ꯅꯪꯒꯤ ꯑꯋꯥꯠ ꯑꯄꯥ ꯑꯃ ꯍꯦꯛ ꯂꯩꯔꯛꯄꯗꯅꯦ, ꯅꯪ ꯅꯦꯅꯦꯒ ꯅꯪ ꯇꯥꯇꯣꯟꯒꯗ ꯍꯥꯏꯌꯨꯀꯣ. ꯀꯔꯤꯃꯇ ꯍꯪꯒꯣꯏꯒꯅꯨ. ꯅꯪꯒꯤꯁꯨ ꯅꯌꯨꯝꯃꯛꯅꯤ ꯈꯜꯂꯨꯀꯣ." "ꯍꯣꯏ ꯃꯥꯃꯣ." ꯂꯩꯁꯅ ꯃꯥꯒꯤ ꯔꯨꯝꯗ ꯂꯥꯏꯔꯤꯛ ꯑꯃ ꯌꯦꯡꯗꯨꯅ ꯂꯩꯔꯝꯃꯤ. ꯇꯟꯖꯥꯗꯨꯗ ꯄꯣꯏꯔꯩꯁꯨ ꯂꯩꯁꯅꯥꯒꯤ ꯃꯅꯥꯛꯇ ꯆꯪꯉꯛꯏ. "ꯑꯕꯦꯝ, ꯂꯥꯏꯔꯤꯛ ꯄꯥꯔꯤꯔꯣ?" ꯂꯩꯁꯅ ꯃꯃꯤꯠꯇꯣ ꯄꯣꯏꯔꯩꯗ ꯍꯥꯏꯐꯦꯠ ꯌꯦꯡꯉꯤ, ꯑꯗꯨꯒ ꯂꯥꯏꯔꯤꯛꯇꯨꯗ ꯑꯃꯨꯛ ꯌꯦꯡꯉꯤ. ꯄꯣꯏꯔꯩꯁꯨ ꯈꯪꯉꯤ ꯂꯩꯁꯅꯥꯅ ꯃꯉꯣꯟꯗ ꯁꯥꯎꯅꯤꯡꯂꯦ ꯍꯥꯏꯕ. ꯄꯣꯏꯔꯩ ꯅꯣꯛꯐꯦꯠ ꯇꯧꯔꯒ, "ꯅꯪꯒꯤꯁꯦ ꯑꯩꯉꯣꯟꯗ ꯁꯥꯎꯔꯤꯔꯣꯕ?" ꯂꯩꯁꯅ ꯄꯣꯏꯔꯩꯗꯗꯤ ꯌꯦꯡꯗꯅ, "ꯁꯥꯎꯗꯦ." ꯄꯣꯏꯔꯩ ꯂꯩꯁꯅꯥꯒꯤ ꯃꯃꯥꯏ ꯑꯗꯨ ꯃꯉꯣꯟꯗ ꯂꯩꯁꯤꯜꯍꯜꯂꯛꯏ. "ꯁꯦꯕ, ꯑꯕꯦꯝ, ꯁꯥꯎꯔꯅꯨ ꯍꯥꯏꯕ. ꯏꯆꯜꯗꯤ ꯃꯔꯝ ꯃꯣꯛꯄꯅꯤꯁꯦ." ꯂꯩꯁꯅ ꯁꯨꯛꯇꯣꯛꯇꯨꯅ, "ꯀꯩꯅꯣꯕ, ꯉꯁꯥꯏ ꯇꯥꯇꯣꯟꯅ ꯅꯨꯄꯤꯗꯨꯒꯤ ꯃꯤꯆꯪꯒ ꯆꯪꯂꯤꯗꯨꯕꯣ? ꯅꯨꯄꯤꯗꯣ ꯇꯥꯇꯣꯟꯒ ꯀꯣꯏꯅꯔꯤꯔꯣ?" "ꯀꯣꯏꯅꯔꯝꯃꯣ. ꯑꯩꯗꯤꯅꯦ ꯅꯦꯅꯦꯗ ꯍꯥꯏꯗꯣꯛꯀꯗꯣꯏꯅꯤ." "ꯑꯩꯅ ꯀꯣꯏꯕ ꯅꯠꯇꯦꯅꯦ, ꯏꯃꯥꯟꯅꯕꯒꯤꯅꯤꯅꯦ." "ꯕꯦꯝ, ꯇꯥꯇꯣꯟꯅ ꯉꯁꯥꯏ ꯅꯪꯉꯣꯟꯗ ꯇꯨꯃꯤꯟꯅ ꯂꯩꯌꯨ ꯀꯥꯏꯅ ꯍꯥꯏꯔꯤꯕꯗꯣ ꯃꯔꯝ ꯂꯩꯕꯒꯤꯅꯤ. ꯅꯪꯒ ꯈꯠꯅꯔꯤꯕ ꯅꯨꯄꯤꯗꯨꯒꯤ ꯃꯃꯤꯡ ꯗꯣꯂꯤ ꯀꯧꯏ. ꯑꯩꯈꯣꯏ ꯀꯣꯂꯦꯖꯀꯤꯅꯦ, ꯄ꯭ꯔꯤꯟꯁꯤꯄꯜꯒꯤ ꯃꯆꯥꯅꯨꯄꯤꯅꯤ." ꯂꯩꯁꯅ ꯁꯨꯛꯇꯣꯛꯇꯨꯅ, "ꯄ꯭ꯔꯤꯟꯁꯤꯄꯥꯜꯒꯤ ꯃꯆꯥ ꯑꯣꯏꯔꯒ ꯀꯩꯗꯧꯔꯒꯦ? ꯄ꯭ꯔꯤꯟꯁꯤꯄꯥꯜ ꯃꯆꯥꯅꯦꯅ ꯇꯥꯇꯣꯟꯅ ꯀꯤꯔꯤꯔꯣ ꯍꯥꯏꯁꯦ?" "ꯀꯤꯕ ꯅꯠꯇꯦ ꯍꯥꯏꯕꯅꯦ ꯕꯦꯝ ꯅꯪꯕꯣ. ꯃꯗꯨꯒꯤ ꯅꯨꯄꯤꯗꯣ ꯈꯠꯅꯕ ꯀꯤꯗꯕꯅꯤ, ꯇꯧꯕ ꯌꯥꯝ ꯉꯝꯕꯅꯦꯕ. ꯅꯪꯒ ꯁꯤꯡꯅꯔꯒꯅꯦ ꯅꯪꯒꯤ ꯑꯐꯕ ꯑꯣꯏꯔꯣꯏ. ꯃꯥꯒꯤ ꯃꯒꯨꯟ ꯈꯪꯕꯒꯤꯅꯤ ꯑꯩꯅ ꯅꯪꯕꯨ ꯇꯨꯃꯤꯟꯅ ꯂꯩꯌꯨ ꯍꯥꯏꯔꯤꯕꯅꯤ. ꯇꯥꯇꯣꯟ, ꯃꯥꯅ ꯑꯇꯣꯞꯄꯗ ꯄꯪꯇꯧ ꯇꯧꯔꯁꯨ ꯑꯩꯉꯣꯟꯗꯗꯤ ꯍꯦꯟꯖꯤꯜꯂꯛꯄ ꯌꯥꯔꯣꯏ. ꯑꯩꯗꯤ ꯉꯁꯥꯏꯁꯦ ꯃꯥꯁꯦ ꯐꯨꯕꯨ ꯐꯨꯔꯁꯤꯔꯅ ꯍꯥꯏꯅ ꯈꯜꯂꯕꯅꯤ." "ꯃꯗꯨ ꯌꯥꯗꯦꯀꯣ ꯕꯦꯝ." "ꯑꯗꯣ ꯇꯥꯇꯣꯟ ꯀꯩꯅꯣꯝ ꯍꯥꯏꯒꯦ." "ꯍꯥꯏꯌꯨ ꯀꯩꯅꯣ ꯇꯥꯇꯣꯟ." "ꯑꯗꯨꯕꯨꯔꯣ, ꯃꯤꯉꯣꯟꯗꯅꯦ ꯑꯩꯈꯣꯏ ꯑꯅꯤ ꯏꯆꯤꯜ ꯏꯅꯥꯎꯅꯤ ꯍꯥꯏꯗꯣꯛꯄ ꯌꯥꯗꯦꯀꯣ." "ꯀꯩꯒꯤꯅꯣ ꯇꯥꯇꯣꯟ?" "ꯃꯔꯝ ꯂꯩ." "ꯀꯩ ꯃꯔꯝꯅꯣ ꯍꯥꯏꯁꯦ?" "ꯀꯣꯟꯅ ꯃꯇꯥꯡ ꯆꯥꯕꯗ ꯍꯥꯏꯒꯦ. ꯐꯔꯦ, ꯅꯪꯁꯨ ꯂꯥꯏꯔꯤꯛꯇꯣ ꯄꯥꯊꯣꯛ. ꯇꯥꯇꯣꯟꯁꯨ ꯊꯕꯛ ꯑꯝꯇ ꯇꯧꯔꯨꯈꯤꯒꯦ." "ꯍꯣꯏ ꯇꯥꯇꯣꯟ." ꯄꯣꯏꯔꯩꯁꯨ ꯊꯣꯛꯈ꯭ꯔꯤ. ꯂꯩꯁꯅꯥꯁꯨ ꯂꯥꯏꯔꯤꯛꯇꯣ ꯄꯥꯔꯤ. ꯁꯣꯝꯗꯅ ꯊꯣꯏꯍꯦꯟꯕ ꯉꯁꯤꯗꯤ ꯃꯁꯥꯗꯣ ꯏꯇꯟ ꯇꯜꯂꯝꯃꯤ. ꯊꯕꯛ ꯇꯧꯕꯗꯁꯨ ꯃꯄꯨꯛꯅꯤꯡ ꯏꯆꯪ ꯆꯪꯂꯝꯗꯦ. ꯑꯗꯨꯅ ꯇꯟꯅ ꯂꯩꯔꯤꯉꯩ ꯗꯣꯂꯤꯒꯤ ꯀꯣꯜ ꯂꯥꯛꯏ. ꯊꯣꯏꯍꯦꯟꯕ ꯃꯃꯤꯠꯇꯣ ꯐꯣꯟꯒꯤ ꯁ꯭ꯀ꯭ꯔꯤꯟ ꯑꯗꯨꯗ ꯍꯥꯏꯐꯦꯠ ꯌꯦꯡꯗꯨꯅ ꯕꯤꯠ ꯂꯩꯇꯅ ꯂꯥꯛꯂꯤꯕ ꯀꯣꯜ ꯑꯗꯨ ꯄꯥꯏꯈꯠꯂꯤ. "ꯍꯜꯂꯣ." ꯑꯁꯣꯝꯗꯒꯤ ꯗꯣꯂꯤꯅ ꯀꯦꯔꯞ ꯇꯧꯗꯨꯅ ꯑꯃꯨꯛ ꯍꯥꯏꯔꯛꯏ. "ꯀꯩꯗꯧꯔꯝꯃꯤꯅꯣ ꯌꯥꯝꯕꯣ?" "ꯒꯦꯝ ꯁꯥꯟꯅꯔꯝꯕꯅꯦ." ꯊꯣꯏꯍꯦꯟꯕꯒ ꯗꯣꯂꯤꯒ ꯀꯣꯏꯅꯔꯕꯁꯨ ꯊꯣꯏꯍꯦꯟꯕꯅ ꯃꯥꯕꯨ ꯊꯃꯣꯏ ꯁꯦꯡꯅ ꯅꯨꯡꯁꯤꯕ ꯅꯠꯇꯦ. ꯑꯗꯨꯕꯨ ꯗꯣꯂꯤꯅꯗꯤ ꯊꯣꯏꯍꯦꯟꯕꯕꯨ ꯊꯃꯣꯏ ꯁꯦꯡꯅ ꯅꯨꯡꯁꯤꯖꯩ. ꯌꯥꯝꯅꯁꯨ ꯄꯥꯝꯖꯔꯝꯃꯤ. ꯑꯌꯥꯝꯕ ꯃꯇꯝꯗ ꯊꯣꯏꯍꯦꯟꯕꯒꯤ ꯃꯅꯥꯛꯇ ꯂꯩꯅꯕꯇ ꯍꯣꯠꯅꯖꯩ. ꯑꯁꯨꯝꯅ ꯊꯣꯏꯍꯦꯟꯕꯒ ꯗꯣꯂꯤꯒꯗꯣ ꯉꯥꯏꯍꯥꯛ ꯋꯥꯔꯤ ꯁꯥꯟꯅꯔꯕ ꯃꯇꯨꯡ ꯐꯣꯟ ꯑꯗꯨ ꯊꯝꯅꯔꯝꯃꯤ. ꯊꯣꯏꯍꯦꯟꯕ ꯐꯃꯨꯡ ꯑꯗꯨꯗ ꯍꯤꯞꯊꯗꯨꯅ ꯋꯥꯈꯜ ꯈꯜꯂꯝꯃꯤ. "ꯀꯃꯥꯏꯅ ꯄꯣꯏꯔꯩ ꯅꯨꯄꯤꯗꯨꯒ ꯈꯪꯅꯔꯝꯃꯤꯖꯥꯠꯅꯣ?" ꯑꯁꯤ ꯈꯟꯗꯨꯅ ꯐꯃꯨꯡ ꯑꯗꯨꯗ ꯂꯣꯡꯅ ꯑꯃꯨꯛ ꯍꯤꯞ, ꯆꯦꯞꯅ ꯑꯃꯨꯛ ꯍꯤꯞ ꯇꯧꯗꯨꯅ ꯂꯩꯔꯝꯃꯤ. ꯁꯣꯝꯗ ꯊꯥꯖ ꯃꯝꯁꯤꯜꯂꯛꯄ ꯐꯥꯎ ꯃꯃꯥ ꯍꯜꯂꯛꯇꯕꯗꯨꯗ ꯅꯨꯡꯁꯥ ꯊꯤꯔꯗꯨꯅ ꯃꯈꯨꯠꯇ ꯊꯥꯡꯃꯩ ꯂꯥꯇꯦꯟ ꯑꯃ ꯄꯥꯏꯗꯨꯅ ꯊꯣꯡꯒꯥꯜꯂꯣꯝꯗ ꯊꯣꯛꯂꯛꯏ. ꯊꯕꯥꯁꯨ ꯀꯣꯛꯇ ꯀꯩꯊꯦꯜ ꯄꯣꯠꯌꯣꯝ ꯑꯗꯨ ꯊꯥꯡꯒꯠꯇꯨꯅ ꯂꯥꯛꯄꯗꯨ ꯎꯔꯝꯃꯤ. ꯊꯥꯖ ꯃꯃꯥꯅ ꯂꯥꯛꯄꯗꯨ ꯎꯕꯗ ꯅꯦ ꯍꯦꯛ ꯇꯥꯖꯩ. ꯊꯥꯖꯁꯨ ꯃꯃꯥꯕꯨ ꯌꯦꯡꯂꯗꯨꯅ, "ꯏꯃꯥ, ꯀꯩꯗꯧꯔꯒꯦ ꯉꯁꯤꯗꯤ ꯊꯦꯡꯉꯛꯑꯗꯤ?" "ꯂꯝꯕꯤꯗ ꯒꯥꯔꯤ ꯌꯥꯔꯛꯇ꯭ꯔꯗꯨꯅꯅꯦ ꯉꯥꯏꯍꯥꯛ ꯑꯃꯨꯛ ꯄꯟꯊꯔꯨꯔꯦ. ꯂꯥꯛꯑꯣ, ꯏꯃꯨꯡꯗ ꯆꯪꯂꯁꯤ." ꯑꯁꯤ ꯍꯥꯏꯗꯨꯅ ꯃꯃꯥ ꯃꯆꯥꯗꯣ ꯆꯪꯃꯤꯟꯅꯔꯛꯏ. ꯊꯥꯖꯅ ꯃꯃꯥꯒꯤ ꯀꯩꯊꯦꯜ ꯄꯣꯠꯌꯣꯝ ꯑꯗꯨ ꯊꯥꯡꯊꯕꯤꯔꯝꯃꯤ. ꯊꯥꯕ ꯃꯆꯥꯅꯨꯄꯤꯗ ꯌꯦꯡꯗꯨꯅ, "ꯏꯕꯦꯝꯃ, ꯏꯁꯤꯡ ꯒ꯭ꯂꯥꯁ ꯑꯝꯇ ꯄꯨꯔꯛꯎꯍꯦ." "ꯍꯣꯏ ꯏꯃꯥ." ꯊꯥꯖꯁꯨ ꯏꯃꯨꯡꯗ ꯆꯪꯈꯤ. ꯊꯥꯕ ꯏꯜꯂꯤꯕ ꯃꯐꯤ ꯑꯗꯨꯅ ꯃꯃꯥꯏꯗ ꯀꯥꯔꯤꯕ ꯍꯨꯃꯥꯡꯁꯤꯡ ꯑꯗꯨ ꯇꯩꯊꯣꯛꯂꯝꯃꯤ. ꯊꯥꯖꯁꯨ ꯏꯁꯤꯡ ꯒ꯭ꯂꯥꯁ ꯑꯃ ꯄꯨꯗꯨꯅ ꯃꯃꯥꯗ ꯄꯤꯔꯝꯃꯤ.
Ima, si, ising. Thabasu ising ado lauduna. Yare yare. Asi haiduna ising ado yamna hauna thakli. Ising ado thakpa loiraduna glass ado masanupida mu pirame. Aikhoigidi chaka thonglabro nangbo. Thongle ima. Kari ensang thongle. Awai oyna thongjile. Ado ima. Ima nang kaithen chatpase tokloda. Kaigino ne bema. Aksaga khara phatre. Phangliba paisasiga wabana yam hele. Ai pisa kola ma leiragane phi oina sarage. Ima na ngamli makhaidine kaithel chatkigeda. Ima na ngamlaktraba kanda toklaga loiri. Asumna mama macha ani do wari sanarami. Asumna nomadusu hauki. Leisna migi mayumda leirabanina haujikti ngana haugatuna manegi mating panglami. Sanaresu leisna lakpadagi thabak khara makaidi komle. Leisna maneda yengduna. Nene tamu saudi karam kanda tholaktoino. Mathang sahidane tholakani haibanine. Adanine tamu sauna tawriba thabakse kai thabakno. Junior scientist oina leibani. Nang ta saudi biglingaidagi larik phana hore. Nang ta tondi larik kya thawai yarakte. Leisna noklaga. Aikhoina biglingaida ta sauna ta tonggeibani ising sanabagi phubado. Sanare noklaga. Matamduda nangana khoi ta tongana ngausinabado. Matamdo yam nungsi ko nene. Nungsi bani. Adamna wari sanaduna leiringai poiraido isai ngangladuna chakhumda changlai. Kaino nungsiribo. Sanare nokladuna. Ho nakhoina ne angang oiringai gi matamdo nungsi haibanida. Poirai noktuna. Hoi asengba bemse angang oiringai do yam phalaktabani. Masaksu yam thibani. Chawra phaw masakse hekthi. Silaroi khomu tholanima. Asi hairaga poirai leisna da yengduna notli. Leisna poirai da mamito fairap yengli. Sanare masanna pada yengduna. Atomba nasalda dumaina haibinune nangbo. Isa tombini kanana masakthi haino. Isa tombina ihel heli phajaba. Leisna manegi waduda munokfe tawjai. Poirai na mo. Phajai sita sangbi hinjabido male. Leisna saurapna. Ho nangdi phajare he. Bahubali da yauba benupado male. Adudi phajai kaino. Adubu maladi phajai haini. Oi, ado ngasi college khara na jatoini. Losiluro chalo. Kaino tomba pungni pamna khaifau ta hada ngairi. Hojitagi college chalaga kaidoruge hebano. Oh sanaruge tawba. Asi hairamaga poirei chatki. Sanare lesna da yengduna. Icha tombe chalo nangsu losinjaruro. Nene taubi horage. Hoi nene. Lesna sawagatuna mogi kada changkri. Somda thoyenba kana tumli. Thoyenba tumba hogala mandabaduda. Thoyenba busena ba thamliba nupa singa duge maraktagi. Nupa ama jangaktuna thoyenba bu hodoklami. Thoyenba mamito tamna pangthore. Ibom chawarambaduda. Kaidore. Ibom chana college at pathinglani hogalone. Thoyenba mamit anido suklap tawduna. Minai nangna ai college at pachataba panabagi hak nangona kanana pige. Minai na dumlayo mapu oinaba honarakano. Ibom cha Thoyenba gi kalaba waising aduda nungairamde. Thoyenba ibom cha da mamito pairap tawna yenglamaga washroom da sangki. Thoyenba ahal lamada karamba wangang sangang sijanagani haiba khangde. Mapana phawba businessman oire haiduna ngaksaw yamna thegatli. Manu usitba mi leite. Somda thaja khulgi pukri asawada ising sokpala ami. Tanjaduda kingba thengnarami. Kingba ga khabaga si masil manawni. Kingba su khaba gom phatlamde. Kingba na thajabu pami. Adubu thajana di yaramde. Thaja lakpa ubada kingbadu thajagi manaktamna changsilai. Thaja ising soktoiro. Thaja kingbu udaba saduna hainadaba faurami. Adubu uthoklamde. Hoi ising sokke tawbani da kingba. Kingba karimnaba mino ama noktuna. Thaja
ꯅꯪꯁꯦ ꯐꯗꯤ ꯐꯖꯕ ꯆꯥꯅꯤ ꯂꯥꯏꯔꯕ ꯅꯣꯡ ꯌꯨꯕ ꯌꯨꯝꯗꯨꯗ ꯂꯩꯗꯅꯅꯦ ꯐꯖꯈ꯭ꯔꯕ ꯅꯁꯛꯇꯣ ꯂꯣꯏꯅ ꯃꯥꯡꯍꯜꯂꯦ ꯅꯪꯅ ꯌꯥꯔꯗꯤ ꯑꯩꯒꯤ ꯅꯥꯛꯇ ꯃꯍꯥꯔꯥꯅꯤꯒꯨꯝ ꯂꯩꯖꯧꯗ ꯊꯥꯖ ꯁꯥꯎꯅ ꯀꯩꯅꯣꯗ ꯀꯤꯡꯕꯅ ꯍꯥꯏꯕꯤꯔꯤꯗꯨꯕꯣ ꯃꯗꯨꯒꯤ ꯋꯥꯗꯨꯕꯨ ꯂꯩꯀꯥꯏꯒꯤ ꯅꯆꯟꯅꯆꯦ ꯑꯃꯗ ꯍꯥꯏꯕ ꯌꯥꯕ ꯋꯥꯔꯣ ꯀꯤꯡꯕ ꯃꯈꯣꯜ ꯊꯣꯛꯅ ꯅꯣꯛꯇꯨꯅ ꯍꯣꯏ ꯅꯪꯗꯤ ꯑꯩꯒꯤ ꯂꯩꯀꯥꯏꯒꯤ ꯏꯆꯜ ꯅꯠꯇꯦꯅꯦ ꯑꯩꯒꯤ ꯅꯨꯄꯤ ꯑꯣꯏꯗꯣꯏꯅꯦ ꯈꯪꯍꯧꯗꯦ ꯊꯥꯖ ꯁꯥꯎꯅ ꯀꯤꯡꯕꯒꯤ ꯃꯈꯖꯥꯏꯗ ꯈꯨꯄꯥꯛꯅ ꯊꯥꯔꯝꯃꯤ ꯀꯤꯡꯕ ꯃꯈꯨꯠꯇꯨꯅ ꯃꯈꯖꯥꯏ ꯑꯗꯨ ꯄꯥꯏꯗꯨꯅ ꯁꯥꯎꯅ ꯃꯃꯤꯠ ꯑꯅꯤꯗꯨ ꯏ ꯀꯥꯕ ꯃꯈꯩ ꯊꯥꯖꯗ ꯌꯦꯡꯂꯛꯏ ꯊꯥꯖ ꯁꯥꯎꯅ ꯑꯗꯨ ꯈꯪꯕ꯭ꯔꯥ ꯀꯤꯡꯕ ꯌꯥꯝ ꯁꯥꯎꯅ ꯂꯨꯈ꯭ꯔꯥꯕꯤ ꯃꯆꯥ ꯅꯪꯅꯁꯨ ꯑꯩꯒꯤ ꯃꯥꯏꯁꯤꯗ ꯈꯨꯄꯥꯛꯅ ꯊꯥꯕ ꯁꯥꯔꯗꯅ ꯅꯪ ꯑꯩꯁꯦ ꯀꯅꯥꯅꯣ ꯈꯪꯗ꯭ꯔ ꯃꯥꯜꯂꯦ ꯑꯩꯁꯦ ꯀꯤꯡꯕꯗꯤ ꯀꯤꯡꯕ ꯑꯁꯤ ꯍꯥꯏꯗꯨꯅ ꯊꯥꯖꯒꯤ ꯃꯅꯥꯛꯇ ꯆꯪꯉꯛꯏ ꯖꯦꯝꯁꯅ ꯀꯤꯡꯕꯕꯨ ꯐꯥꯔꯝꯃꯤ ꯏꯇꯥꯎ ꯍꯧꯖꯤꯛ ꯑꯗꯨ ꯌꯥꯕ ꯅꯠꯇꯦ ꯃꯤ ꯌꯥꯝꯅ ꯂꯩ ꯂꯥꯛꯑꯣ ꯆꯠꯂꯁꯤ ꯑꯁꯤ ꯍꯥꯏꯗꯨꯅ ꯀꯤꯡꯕꯕꯨ ꯊꯦꯝꯂꯝꯃꯤ ꯀꯤꯡꯕ ꯁꯥꯎꯅ ꯉꯁꯤꯒꯤꯗꯤ ꯅꯪꯕꯨ ꯑꯩꯅ ꯊꯥꯕꯤꯔꯕꯅꯤ ꯑꯗꯨꯕꯨ ꯅꯣꯡꯃꯗꯤ ꯅꯪꯕꯨ ꯑꯩꯒꯤ ꯁꯣꯏꯗꯅ ꯑꯣꯏꯒꯅꯤ ꯑꯁꯤ ꯍꯥꯏꯔꯝꯃꯒ ꯖꯦꯝꯁꯀ ꯂꯣꯏꯅꯗꯨꯅ ꯆꯠꯈꯤ ꯊꯥꯖ ꯀꯤꯡꯕꯒꯤ ꯃꯇꯧ ꯑꯗꯨꯗ ꯁꯥꯎꯅꯤꯡꯂꯝꯃꯤ ꯁꯣꯝꯗ ꯄꯣꯏꯔꯩꯒ ꯂꯩꯁꯅꯥꯒ ꯀꯣꯂꯦꯖ ꯃꯅꯨꯡꯗ ꯒꯥꯔꯤ ꯑꯗꯨ ꯊꯧꯖꯤꯜꯂꯛꯏ ꯃꯈꯣꯏ ꯑꯅꯤꯅ ꯒꯥꯔꯤ ꯊꯧꯖꯤꯜꯂꯛꯄꯗꯣ ꯎꯕꯗ ꯉꯁꯥꯏꯗꯒꯤ ꯅꯣꯛꯇꯨꯅ ꯂꯩꯔꯝꯕ ꯊꯣꯏꯍꯦꯟꯕꯗꯣ ꯅꯣꯛꯂꯝꯕ ꯃꯥꯏꯊꯣꯡ ꯑꯗꯨ ꯈꯪꯍꯟ ꯍꯟꯖꯤꯟꯈꯤꯔꯝꯃꯤ ꯃꯃꯤꯠ ꯑꯅꯤꯗꯨꯅ ꯂꯩꯁꯅꯥꯕꯨ ꯃꯨꯟꯅ ꯌꯦꯡꯂꯤ ꯀꯔꯤꯒꯤꯅꯣ ꯈꯪꯗꯦ ꯂꯩꯁꯅꯥꯕꯨ ꯎꯕ ꯈꯨꯗꯤꯡ ꯊꯣꯏꯍꯦꯟꯕꯒꯤ ꯊꯃꯣꯏ ꯑꯗꯨ ꯃꯤꯍꯨꯜ ꯑꯗꯨ ꯀꯟꯅ ꯆꯣꯡꯂꯤ ꯃꯃꯤꯠ ꯑꯅꯤꯗꯨꯅ ꯂꯩꯁꯅꯥꯕꯨꯇ ꯎꯅꯤꯡꯗꯨꯅ ꯂꯩ ꯂꯩꯁꯅꯥꯁꯨ ꯃꯃꯥꯏ ꯂꯩꯊꯣꯔꯛꯄꯗ ꯊꯣꯏꯍꯦꯟꯕꯅ ꯃꯉꯣꯟꯗ ꯃꯨꯟꯅ ꯌꯦꯡꯗꯨꯅ ꯂꯩꯔꯝꯕꯗꯨ ꯎꯕꯗ ꯍꯩꯅꯗꯕ ꯐꯥꯎꯔꯝꯃꯤ ꯄꯣꯏꯔꯩꯁꯨ ꯃꯣꯏꯒꯤ ꯃꯃꯥꯟꯅꯕꯁꯤꯡ ꯑꯗꯨꯒꯤ ꯃꯅꯥꯛꯇ ꯆꯪꯁꯤꯜꯂꯛꯏ ꯂꯩꯁꯅꯥ ꯀ꯭ꯂꯥꯁꯇ ꯆꯪꯈ꯭ꯔꯤ ꯊꯣꯏꯍꯦꯟꯕꯗꯤ ꯂꯩꯁꯅꯥꯅ ꯆꯪꯈꯤꯕꯗꯣ ꯃꯃꯤꯠ ꯑꯅꯤꯗꯨꯅ ꯇꯥꯟꯅ ꯇꯥꯟꯅꯗꯨꯅ ꯌꯦꯡꯂꯤ ꯂꯟꯅ ꯚꯥꯏ ꯅꯣꯏ ꯁꯥꯏꯁꯦ ꯌꯥꯝ ꯊꯤꯅ ꯄꯣꯁ ꯇꯥꯏꯌꯦꯕ ꯀꯔꯥꯏꯗꯒꯤꯕꯨ ꯊꯦꯡꯅꯔꯨꯏꯅꯣ ꯑꯁꯨꯛ ꯐꯖꯕꯤꯁꯤꯕꯣ ꯄꯣꯏꯔꯩ ꯅꯣꯛꯂꯒ ꯁꯤꯅꯤꯅꯦ ꯗꯥꯎ ꯌꯥꯕ ꯍꯥꯏꯁꯦ ꯊꯣꯏꯍꯦꯟꯕꯗꯣ ꯇꯨꯃꯤꯟꯅ ꯂꯩ ꯋꯥ ꯑꯃꯠꯇ ꯉꯥꯡꯂꯝꯗꯦ ꯄꯣꯏꯔꯩ ꯊꯣꯏꯍꯦꯟꯕꯗ ꯌꯦꯡꯗꯨꯅ ꯀꯩꯗꯧꯔꯦ ꯚꯥꯏ ꯉꯔꯥꯡꯗꯒꯤ ꯋꯥꯒ ꯑꯃꯠꯇ ꯉꯥꯡꯗꯦ ꯅꯁꯥ ꯅꯨꯡꯉꯥꯏꯇꯕ꯭ꯔꯣ ꯀꯩꯁꯨ ꯇꯧꯗꯦꯗ ꯊꯣꯏꯍꯦꯟꯕ ꯃꯃꯥꯟꯅꯕꯁꯤꯡ ꯑꯗꯨꯗ ꯑꯣꯟꯁꯤꯟꯗꯨꯅ ꯀ꯭ꯂꯥꯁ ꯆꯪꯂꯁꯤꯔꯥ ꯑꯇꯩ ꯃꯃꯥꯟꯅꯕꯁꯤꯡ ꯑꯗꯨꯁꯨ ꯆꯪꯂꯁꯤ ꯍꯥꯏꯔꯛꯏ ꯃꯈꯣꯏ ꯄꯨꯟꯅ ꯀ꯭ꯂꯥꯁꯇ ꯆꯪꯈꯤ ꯂꯩꯁꯅꯥ ꯀ꯭ꯂꯥꯁꯇ ꯆꯪꯉꯛꯏ ꯑꯕꯦꯝ ꯍꯥꯟꯅ ꯂꯥꯛꯇꯨꯅ ꯐꯝꯗꯨꯅ ꯂꯩꯔꯝꯃꯤ ꯑꯕꯦꯝ ꯂꯩꯁꯅꯥ ꯂꯥꯛꯄꯗꯨ ꯎꯕꯗ ꯅꯣꯛꯐꯦꯠ ꯇꯧꯗꯨꯅ ꯀꯩꯗꯧꯔꯒꯦ ꯉꯁꯤꯗꯤ ꯊꯦꯡꯉꯗꯦ ꯑꯩꯗꯤ ꯅꯪ ꯂꯥꯛꯑꯔꯣꯏꯗ꯭ꯔꯅ ꯄꯥꯈꯠꯂꯨꯔꯦ ꯂꯩꯁꯅꯥ ꯐꯝꯊꯔꯛꯇꯨꯅ ꯂꯝꯕꯤꯗ ꯒꯥꯔꯤ ꯌꯥꯔꯛꯇ꯭ꯔꯗꯅ ꯈꯔ ꯊꯦꯡꯗꯣꯛꯈ꯭ꯔꯦ ꯅꯪꯗꯤ ꯀꯌꯥꯝ ꯀꯨꯏꯔꯒꯦ ꯂꯥꯛꯄ ꯉꯥꯏꯍꯥꯛ ꯑꯣꯏꯔꯦ ꯑꯗꯣ ꯑꯩ ꯆꯥꯛ ꯆꯥꯔꯛꯇꯦ ꯀꯦꯟꯇꯤꯟꯗ ꯀꯩꯅꯣꯝꯃ ꯆꯠꯂꯒ ꯆꯥꯔꯨꯁꯤꯔꯥ ꯍꯣꯏ ꯌꯥꯏꯌꯦ ꯆꯥꯔꯨꯁꯤ ꯑꯁꯤ ꯍꯥꯏꯅꯗꯨꯅ ꯑꯅꯤꯗꯣ ꯀ꯭ꯂꯥꯁꯇꯒꯤ ꯊꯣꯛꯂꯛꯇꯨꯅ ꯀꯦꯟꯇꯤꯟ ꯂꯣꯝꯗ ꯂꯥꯛꯑꯝꯃꯤ ꯃꯣꯏꯅ ꯀꯦꯟꯇꯤꯟ ꯆꯪꯉꯛꯄꯗ ꯊꯣꯏꯍꯦꯟꯕꯒ ꯕꯣꯏꯆꯥꯒꯁꯨ ꯀꯦꯟꯇꯤꯟꯗ ꯂꯩꯔꯝꯃꯤ ꯑꯇꯩ ꯃꯃꯥꯟꯅꯕꯗꯤ ꯌꯥꯎꯔꯝꯗꯦ ꯊꯣꯏꯍꯦꯟꯕ ꯂꯩꯁꯅꯥ ꯆꯪꯉꯛꯄꯗꯣ ꯎꯕꯗ ꯂꯩꯁꯅꯥꯕꯨ ꯌꯦꯡꯂꯛꯏ ꯂꯩꯁꯅꯥꯒ ꯑꯕꯦꯝꯒꯁꯨ ꯆꯪꯉꯛꯇꯨꯅ ꯐꯝꯃꯤ ꯃꯈꯣꯏꯒꯤꯁꯨ ꯆꯥꯅꯕ ꯑꯣꯔꯗꯔ ꯇꯧꯈ꯭ꯔꯦ ꯂꯩꯁꯅꯥ ꯃꯃꯥꯏ ꯑꯗꯨ ꯀꯣꯏꯂꯩ ꯂꯩꯗꯨꯅ ꯌꯦꯡꯂꯨꯕꯗ ꯊꯣꯏꯍꯦꯟꯕꯅ ꯃꯉꯣꯟꯗ ꯃꯨꯟꯅ ꯌꯦꯡꯗꯨꯅ ꯂꯩꯔꯝꯕꯗ ꯎꯔꯛꯏ ꯂꯩꯁꯅꯥ ꯌꯥꯝꯅ ꯍꯩꯅꯔꯝꯗꯦ ꯃꯈꯣꯏꯅ ꯑꯣꯔꯗꯔ ꯇꯧꯈꯤꯕ ꯑꯆꯥꯄꯣꯠꯇꯨꯁꯨ ꯄꯨꯔꯛꯑꯗꯨꯅ ꯆꯥꯕ ꯍꯧꯔꯝꯃꯤ ꯂꯩꯁꯅꯥ ꯌꯦꯡꯊꯣꯛꯂꯨꯕ ꯈꯨꯗꯤꯡ ꯊꯣꯏꯍꯦꯟꯕꯅ ꯃꯉꯣꯟꯗ ꯃꯨꯟꯅ ꯌꯦꯡꯗꯨꯅ ꯂꯩꯔꯝꯕꯗꯣ ꯎꯕꯗ ꯃꯥ ꯌꯥꯝꯅ ꯍꯩꯅꯔꯛꯇ꯭ꯔꯤ ꯂꯩꯁꯅꯥ ꯑꯕꯦꯝꯗ ꯌꯦꯡꯗꯨꯅ ꯁꯠ ꯆꯥꯁꯤꯜꯂꯣ ꯊꯣꯛꯂꯁꯤ ꯀꯩꯗꯧꯔꯒꯦ ꯑꯩ ꯀꯝꯐꯣꯔꯇꯦꯕꯜ ꯌꯥꯝ ꯑꯣꯏꯗ꯭ꯔꯦ ꯑꯗꯨꯕꯨ ꯀꯩꯒꯤꯅꯣ ꯍꯥꯏꯕ ꯑꯗꯒꯤ ꯅꯨꯄꯥꯁꯤꯒꯤ ꯃꯤꯠꯌꯦꯡꯁꯦ ꯑꯩ ꯌꯥꯝ ꯍꯩꯅꯗꯦꯕ ꯃꯨꯟꯅ ꯃꯨꯟꯅ ꯑꯗꯨꯝ ꯌꯦꯡꯉꯤ ꯑꯕꯦꯝꯁꯨ ꯂꯩꯁꯅꯥꯅ ꯍꯥꯏꯔꯤꯕꯗꯣ ꯀꯅꯥꯅꯣ ꯍꯥꯏꯗꯨꯅ ꯌꯦꯡꯂꯨꯏ ꯊꯣꯏꯍꯦꯟꯕ ꯑꯣꯏꯔꯝꯃꯤ ꯑꯁꯤꯒꯤ ꯊꯣꯏꯍꯦꯟꯕꯁꯤꯔꯣ ꯃꯃꯤꯡꯒ ꯈꯪꯗꯦ ꯑꯩ ꯃꯄꯨꯟꯁꯤꯗ ꯅꯨꯄꯤ ꯑꯃꯨꯛꯇ ꯎꯗ꯭ꯔꯤꯕꯩ ꯇꯥꯏꯞꯇ ꯌꯦꯡꯉꯤ ꯑꯩ ꯌꯥꯝ ꯍꯩꯅꯗꯦ ꯊꯣꯛꯂꯁꯦꯕ ꯑꯕꯦꯝ ꯅꯣꯛꯂꯒ ꯏꯕꯦꯝꯃ ꯅꯁꯛ ꯐꯖꯕ ꯅꯨꯄꯥꯅ ꯌꯦꯡꯂꯒ ꯍꯩꯅꯗ꯭ꯔꯤꯁꯦ ꯅꯪ ꯈꯛꯇ ꯑꯣꯏꯔꯝꯅꯤ ꯑꯁꯤ ꯅꯨꯄꯥꯁꯦ ꯀꯣꯂꯦꯖꯁꯤꯒꯤ ꯇꯣꯞꯅꯤ ꯂꯥꯏꯔꯤꯛ ꯍꯩꯕꯗ꯭ꯔꯣ ꯍꯥꯏꯁꯦ ꯅꯠꯇꯦ ꯃꯁꯛ ꯐꯖꯕꯗꯅꯤ ꯂꯥꯏꯔꯤꯛꯇꯤ ꯀꯌꯥ ꯍꯩꯇꯕꯅꯤ ꯏꯅꯥꯛꯁꯨ ꯌꯥꯝ ꯈꯨꯟꯕꯅꯤ ꯃꯊꯟꯇꯁꯨ ꯄꯣꯛꯑꯦ ꯍꯥꯏꯕꯅꯤ RKꯅꯤ
ꯊꯑꯣꯏꯅ ꯃꯥ ꯎꯅꯕꯅꯦ ꯍꯥꯏꯗꯨꯅꯅꯦ ꯀꯣꯂꯦꯖ ꯑꯁꯤꯗ ꯇꯝꯕ ꯃꯤ ꯌꯥꯎꯔꯤꯕꯅꯤ꯫ ꯉꯁꯤꯒꯤ ꯇꯥꯡꯀꯛ ꯑꯁꯤ ꯃꯇꯥꯡ ꯑꯁꯤꯗ ꯂꯣꯏꯁꯤꯟꯖꯔꯤ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯀꯃꯦꯟ, ꯁꯕꯁꯀ꯭ꯔꯥꯏꯕ ꯇꯧꯕꯤꯔꯝꯃꯨ꯫